ꯌꯥꯝꯅ ꯏꯀꯥꯏꯕ ꯍꯥꯏꯕꯨ ꯌꯦꯡꯉꯨꯅꯦ, ꯏꯆꯟꯅꯨꯄꯤꯅ ꯐꯤꯒ ꯍꯥꯞꯆꯤꯜꯂꯛꯏꯅꯦ, ꯑꯍꯥꯟꯕ ꯔꯨꯝꯗ ꯆꯪꯉꯤꯅꯤ꯫ ꯍꯥꯏ ꯃꯌꯥꯝ, ꯒꯨꯗ ꯃꯣꯔꯅꯤꯡ꯫ ꯅꯣꯡꯉꯥꯜꯂꯛꯄꯗ ꯃꯌꯥꯝ ꯂꯩ ꯐꯖ ꯐꯖꯕ ꯂꯩꯔꯦ꯫ ꯍꯧꯖꯤꯛꯇꯤ ꯁꯨꯝ ꯅꯣꯡ ꯆꯨꯗ꯭ꯔꯕꯅꯤꯅꯅꯦ, ꯂꯩ ꯃꯅꯥꯁꯤꯡ ꯑꯁꯦ ꯂꯣꯏꯅ ꯂꯩ ꯎꯐꯨꯜ ꯉꯥꯛꯇ ꯇꯣꯠꯂꯦ꯫ ꯑꯗꯨ ꯃꯌꯥꯝ ꯑꯩ ꯂꯥꯏ ꯈꯨꯔꯝꯒꯦ ꯍꯥꯏꯅꯅꯦ, ꯂꯩ ꯈꯔ ꯍꯦꯛꯀꯦ ꯍꯥꯏꯅ ꯑꯩꯈꯣꯏꯒꯤ ꯃꯄꯥꯟꯗꯗꯤ ꯑꯇꯩ ꯆꯠꯇꯔꯦ, ꯌꯨꯝꯕꯨꯒꯤꯅꯤ꯫ ꯑꯁꯤꯗꯩ ꯁꯨꯝ ꯂꯩ ꯈꯔ ꯍꯦꯛꯑꯒꯦ ꯍꯥꯏꯅ ꯒꯨꯂꯥꯞ ꯈꯔ ꯂꯩꯔꯦ, ꯑꯗꯨꯒꯩꯗꯤ ꯑꯉꯧ ꯑꯉꯧꯕꯒ ꯀꯩꯅꯣ ꯅꯍꯥꯟ ꯑꯃꯨꯔꯩ ꯍꯥꯏꯈꯤꯕ ꯑꯣꯏ ꯃꯥꯜꯂꯦ, ꯁꯤꯒꯤ ꯂꯩꯁꯦ ꯑꯁꯤꯁꯦ ꯌꯥꯎꯔꯦ꯫ ꯑꯁꯤ ꯑꯃ ꯑꯗꯨꯝ ꯍꯦꯛꯑꯦ, ꯑꯗꯨꯒ ꯍꯧꯖꯤꯛ ꯑꯩ ꯂꯥꯏ ꯈꯨꯔꯝꯃꯨꯔꯅꯤ꯫ ꯑꯃꯈꯩꯁꯨ ꯑꯉꯥꯡꯕꯒꯤ ꯆꯗꯨꯝ ꯆꯗꯨꯝ ꯇꯥꯕꯁꯦ ꯅꯥꯞꯄꯨꯁꯨ ꯐꯪꯉꯦ꯫ ꯑꯗꯣ ꯑꯩꯈꯣꯏ ꯁꯣꯅꯨꯁꯨ ꯑꯦꯛꯖꯥꯝ ꯂꯩ ꯍꯧꯖꯤꯛ, ꯃꯥ ꯉꯥꯏꯍꯥꯛ ꯂꯩꯔꯒ ꯆꯠꯇꯣꯏꯅꯤ꯫ ꯑꯗꯨꯅ ꯃꯥ ꯂꯥꯏꯔꯤꯛ ꯀꯟꯅ ꯄꯥꯔꯤ꯫ ꯑꯗꯣ ꯃꯌꯥꯝ ꯍꯧꯖꯤꯛꯁꯦ ꯑꯩ ꯂꯥꯏ ꯈꯨꯔꯨꯝꯕ ꯂꯣꯏꯔꯦ, ꯙꯨꯞ ꯊꯥꯕ ꯂꯣꯏꯔꯦꯕ꯫ ꯑꯗꯨꯝ ꯂꯩꯁꯤꯡꯁꯨ ꯀꯠꯂꯦ, ꯂꯩ ꯀꯠꯂꯗꯤ ꯑꯗꯨꯝ ꯋꯥꯈꯜꯁꯦ ꯅꯨꯡꯉꯥꯏꯌꯦꯕꯅꯦ꯫ ꯙꯨꯞ ꯊꯥ ꯂꯣꯏꯕꯅꯤꯅ ꯃꯌꯥꯝ ꯍꯧꯖꯤꯛ ꯑꯩ ꯆꯥꯛꯈꯨꯝꯗ ꯑꯃꯨꯛ ꯆꯪꯉꯦ꯫ ꯆꯥꯛꯈꯨꯝꯗ ꯍꯧꯖꯤꯛ ꯄ꯭ꯔꯞ ꯄ꯭ꯔꯞ ꯇꯧꯔꯒ ꯁꯣꯅꯨꯁꯨ ꯆꯥꯔ ꯆꯠꯇꯣꯏꯅꯦ, ꯑꯗꯨꯒꯩꯗꯤ ꯏꯅꯥꯎꯅꯨꯄꯥꯁꯨ ꯆꯠꯇꯣꯏꯅꯦ, ꯑꯗꯩꯗꯤ ꯏꯆꯟꯅꯨꯄꯤ ꯍꯣꯏꯒ ꯑꯃꯨꯛ ꯄꯨꯟꯅ ꯇꯟ ꯇꯧꯔꯒ ꯆꯥꯃꯤꯟꯅꯔꯨꯔꯅꯦꯕ ꯃꯣꯏꯗ ꯑꯃꯨꯛꯅꯦ꯫ ꯑꯗ ꯍꯧꯖꯤꯛ ꯄ꯭ꯔꯞ ꯄ꯭ꯔꯞ ꯇꯧꯔꯒꯦ꯫ ꯑꯩꯈꯣꯏ ꯁꯣꯅꯨꯁꯨ ꯈꯤꯇꯪꯕꯨꯗꯤ ꯊꯦꯡꯅ ꯆꯠꯂꯦꯕ, ꯀꯩꯒꯤꯅꯣ ꯍꯥꯏꯗꯤ ꯍꯧꯖꯤꯛꯇꯤ ꯑꯦꯛꯖꯥꯝ ꯂꯩꯕꯅꯤꯅꯅꯦ, ꯄꯨꯡ 8ꯗꯒꯤ ꯑꯗꯨꯝ ꯆꯠꯂꯦ꯫ ꯑꯗꯨꯅ ꯈꯤꯇꯪꯗꯤ ꯙꯨꯞꯀ ꯊꯥꯗꯣꯛꯑꯁꯨ ꯅꯪꯉꯦꯕ꯫ ꯃꯃꯥꯡꯗꯗꯤ ꯙꯨꯞ ꯊꯥꯕꯒꯁꯦ ꯅꯪꯗꯦꯕ꯫ ꯑꯗꯣ ꯑꯩꯈꯣꯏ ꯄꯥꯔꯨꯗꯤ ꯉꯁꯤꯗꯤ ꯁ꯭ꯀꯨꯜꯗꯤ ꯊꯥꯗ꯭ꯔꯦ, ꯂꯣꯛ ꯈꯨꯃꯟꯗꯅꯅꯦ꯫ ꯑꯗꯣ ꯍꯧꯖꯤꯛ ꯏꯇꯩꯁꯨ ꯑꯗꯩꯗꯤ ꯏꯆꯟꯅꯨꯄꯤ ꯍꯣꯏꯁꯨ ꯄꯨꯔꯤ ꯑꯗꯨꯝ ꯆꯥꯏ ꯍꯥꯏꯕꯅꯤꯅ ꯄꯨꯔꯤ ꯑꯃ ꯇꯧꯔꯦ, ꯆꯥ ꯑꯃꯒ, ꯑꯗꯨꯒ ꯑꯥꯂꯨꯒꯤ ꯁꯨꯝ ꯉꯧꯊꯣꯡ ꯑꯣꯏ ꯀꯔꯤ ꯑꯣꯏ ꯑꯗꯨꯝ ꯊꯣꯡꯖꯤꯜꯂꯅꯤ ꯃꯌꯥꯝ꯫ ꯑꯇꯥ ꯇꯣꯠꯄ ꯂꯣꯏꯔꯦ, ꯑꯗꯨꯒꯩꯗꯤ ꯁꯤꯗꯅ ꯑꯥꯂꯨ ꯐꯨꯠꯂꯦ, ꯇꯣꯃꯦꯇꯣ ꯇꯧꯔꯒ ꯊꯣꯡꯖꯤꯜꯂꯅꯤ ꯃꯌꯥꯝ꯫ ꯈꯥꯡꯁꯨ ꯁꯥꯔꯦ꯫ ꯑꯌꯨꯛꯅꯤꯅ ꯃꯌꯥꯝ ꯑꯥꯂꯨꯅ ꯁꯝꯃꯦ ꯍꯥꯏꯅ ꯑꯗꯨꯝ ꯑꯥꯂꯨꯒꯤ ꯍꯤꯟꯖꯥꯡ, ꯍꯥꯏꯗꯤ ꯃꯍꯤ ꯈꯤꯇꯪ ꯍꯥꯞꯄꯦ, ꯑꯗꯨꯒ ꯁꯨꯃꯥꯏꯅ ꯁꯨꯝꯅꯦ, ꯇꯣꯃꯦꯇꯣ ꯑꯃ ꯇꯧꯁꯤꯜꯂꯒ ꯉꯧꯁꯟꯕꯅꯦꯕ꯫ ꯄꯨꯔꯤꯒꯗꯤ ꯑꯗꯨ ꯒꯨꯒꯨꯅꯤꯒꯁꯨ ꯍꯥꯎꯔꯦ꯫ ꯁꯤꯅ ꯆꯥꯛꯅꯤ ꯃꯌꯥꯝ꯫ ꯑꯩꯈꯣꯏ ꯏꯅꯥꯎꯅꯨꯄꯥꯁꯦ ꯃꯣꯏꯗꯤ ꯄꯨꯔꯤ ꯆꯥꯗꯦꯕꯅꯦ, ꯑꯩꯈꯣꯏ ꯃꯄꯥꯍꯣꯏꯁꯨ ꯑꯌꯨꯛꯇ ꯑꯗꯨꯝ ꯆꯥꯛ ꯆꯥꯏ꯫ ꯑꯗꯨꯅ ꯆꯥꯛ ꯊꯣꯡꯕꯤꯔꯦ꯫ ꯆꯥꯛꯁꯦ ꯍꯧꯖꯤꯛ ꯈꯔ ꯄꯤꯖꯔꯅꯤ, ꯈꯔ ꯄꯨꯅ ꯆꯠꯂꯅꯤ꯫ ꯑꯗꯨꯒ ꯍꯧꯖꯤꯛꯁꯤꯅ ꯄꯨꯔꯤ ꯍꯧꯔꯤꯁꯤꯅ ꯑꯩꯈꯣꯏ ꯁꯣꯅꯨꯒꯤ ꯑꯍꯥꯟꯕꯗꯅꯦ꯫ ꯃꯥ ꯍꯧꯖꯤꯛꯁꯦ ꯑꯦꯛꯖꯥꯝ ꯆꯠꯇꯣꯏꯅꯤꯅ ꯃꯥꯒꯤ ꯑꯅꯤꯈꯛ ꯑꯍꯨꯝꯈꯛ ꯍꯧꯕꯤꯔꯒ ꯃꯥꯁꯨ ꯍꯤꯟꯖꯥꯡꯁꯤꯒ ꯀꯣꯠꯂꯒ ꯆꯥꯔꯒ ꯆꯠꯆꯈ꯭ꯔꯅꯤ꯫ ꯑꯗꯨꯒ ꯍꯣꯔꯦꯟ ꯍꯜꯂꯛꯑꯒ ꯑꯃꯨꯛ ꯄꯤꯖꯔꯁꯨ ꯍꯥꯏꯅꯅꯦ, ꯊꯦꯡꯕꯅꯁꯨ ꯂꯣꯏꯔꯦ ꯃꯌꯥꯝ꯫ ꯄꯔꯞ ꯄꯔꯞ ꯑꯩꯁꯦ ꯍꯧꯔꯦ꯫ ꯂꯣꯏꯔꯕꯣ? ꯂꯣꯏꯁꯜꯂꯣ, ꯂꯣꯏꯁꯜꯂꯣ꯫ ꯊꯦꯡꯉꯅꯤ, ꯏꯟꯖꯥꯡ ꯂꯣꯏꯁꯜꯂꯣ꯫ ꯁꯣꯅꯨꯁꯨ ꯂꯣꯏꯁꯟ ꯂꯣꯏꯈꯔꯦ ꯁ꯭ꯀꯨꯜꯒꯤ, ꯑꯗꯨꯒ ꯃꯥ ꯆꯠꯈꯔꯦ꯫ ꯑꯃꯨꯛ ꯑꯩ ꯆꯥꯛꯈꯨꯝꯗ ꯆꯪꯉꯦ꯫ ꯀꯣꯃꯨ ꯄꯨꯔꯤꯁꯦ ꯑꯀꯨꯝ ꯁꯥ ꯁꯥꯅ ꯑꯃꯨꯛ ꯍꯧꯔꯦꯕ, ꯏꯆꯟꯅꯨꯄꯤꯒ ꯏꯇꯩꯒꯒꯤ ꯊꯤꯜꯂꯨꯗꯣꯏꯅꯤ ꯃꯌꯥꯝ꯫ ꯑꯗꯣ ꯃꯌꯥꯝ ꯑꯩꯉꯣꯟꯗ ꯀꯣꯃꯦꯟ ꯌꯥꯝꯅ ꯂꯥꯛꯑꯦ, "ꯏꯇꯩ, ꯏꯆꯟꯅꯨꯄꯤꯒꯤ ꯀꯩꯅꯣꯗꯕꯨ ꯏꯇꯩ ꯍꯥꯏꯅꯕ꯭ꯔꯥ?" ꯍꯥꯏꯅ꯫ ꯑꯩꯗꯣ ꯏꯆꯟꯅꯨꯄꯤꯒꯤ ꯍꯁꯕꯦꯟ ꯅꯠꯇꯦꯕ, ꯏꯆꯟꯅꯨꯄꯤꯒꯤ ꯍꯁꯕꯦꯟꯗꯣ ꯁꯨꯇꯤ ꯐꯪꯗꯕꯒꯤ ꯏꯆꯟꯅꯨꯄꯤꯒꯤ ꯍꯁꯕꯦꯟꯗꯣ ꯂꯥꯛꯇ꯭ꯔꯤ, ꯏꯆꯟꯅꯨꯄꯤꯁꯦ ꯏꯇꯩꯅ ꯊꯤꯜꯂꯛꯏꯅꯦꯕ, ꯑꯗꯨꯅ ꯏꯇꯩ ꯍꯥꯏꯕꯅꯤ ꯃꯌꯥꯝ꯫ ꯑꯗꯣ ꯍꯧꯖꯤꯛ ꯑꯁꯤꯁꯨ ꯂꯣꯏꯔꯦ ꯄꯨꯔꯤꯁꯤꯁꯨ, ꯑꯗꯨꯒ ꯆꯥ ꯈꯔꯒ ꯂꯣꯜꯂꯒ ꯏꯇꯩ ꯆꯥ ꯊꯛꯇꯤ ꯊꯛꯑꯝꯒꯅꯤ ꯍꯥꯏꯅ ꯈꯜꯂꯦ꯫ ꯑꯗꯨꯅ ꯆꯥ ꯈꯔꯒ ꯄꯨꯔꯤꯒ ꯑꯗꯩ ꯍꯤꯟꯖꯥꯡꯁꯤꯒ ꯇꯧꯔꯒ ꯊꯤꯜꯂꯨꯔꯅꯤ꯫ ꯑꯩꯅ ꯏꯅꯥꯎꯅꯨꯄꯥꯗ ꯍꯥꯏꯕ, "ꯅꯪ ꯈꯔ ꯄꯥꯏꯔꯣ, ꯑꯩ ꯈꯔ ꯄꯥꯏꯔꯒ ꯆꯠꯃꯤꯟꯅꯔꯨꯔꯁꯤ" ꯍꯥꯏꯅ꯫ ꯑꯁꯤꯒ ꯉꯔꯥꯡꯒꯤ ꯕꯦꯒ ꯑꯃ ꯂꯩꯍꯧꯔꯦ꯫ ꯕꯦꯒꯁꯤꯅ ꯏꯅꯥꯎꯅꯨꯄꯥ ꯄꯥꯏꯖꯔꯅꯤ꯫ ꯆꯥꯁꯦ ꯑꯩ ꯄꯦꯄꯔ ꯑꯃ ꯈꯨꯝꯖꯤꯜꯂꯒ ꯆꯠꯂꯒꯦ ꯏꯆꯟꯅꯨꯄꯤ ꯍꯣꯏꯗ꯫ ꯏꯆꯟꯅꯨꯄꯤ ꯍꯣꯏꯗ ꯊꯨꯡꯉꯦ ꯃꯌꯥꯝ, ꯑꯗꯨꯒ ꯏꯆꯟꯅꯨꯄꯤ ꯍꯣꯏ ꯁꯣꯝꯗ ꯂꯩꯈꯔꯦ, ꯀꯦꯃꯦꯔꯥ ꯂꯧꯗꯔꯦ꯫ ꯑꯗꯨꯒ ꯑꯩꯗꯤ ꯑꯩꯈꯣꯏ ꯑꯃꯨꯛ ꯊꯣꯛꯂꯛꯑꯦ, ꯏꯅꯥꯎꯅꯨꯄꯥꯒ ꯑꯩꯒ꯫ ꯏꯆꯟꯅꯨꯄꯤꯅ ꯉꯥꯔꯤ ꯄꯤꯔꯛꯑꯦ, ꯌꯨꯝꯗꯩ ꯄꯨꯔꯛꯏꯅꯦꯅ꯫ ꯑꯗꯣ ꯑꯩꯁꯨ ꯀꯣꯛ ꯈꯨꯝꯃꯤꯅꯤ, ꯏꯇꯩ ꯎꯅꯔꯛꯄꯅꯤꯅ ꯊꯣꯛꯂꯛꯑꯕꯅꯤꯅ ꯂꯧꯊꯣꯛꯑꯒꯦ꯫ ꯑꯗꯣ ꯃꯌꯥꯝ, ꯍꯧꯖꯤꯛ ꯏꯅꯥꯎꯅꯨꯄꯥꯁꯨ ꯆꯥꯛ ꯄꯤꯖꯔꯒꯦ꯫ ꯉꯔꯥꯡꯗꯤ ꯍꯤꯟꯖꯥꯡ ꯑꯩꯁꯨ ꯆꯥꯛ ꯆꯥꯗ꯭ꯔꯕꯅꯤꯅꯅꯦ, ꯍꯤꯟꯖꯥꯡ ꯈꯔ ꯂꯦꯝꯃꯦꯕ꯫ ꯑꯗꯣ ꯏꯅꯥꯎꯅꯨꯄꯥꯗ ꯑꯗꯨꯝ ꯄꯤꯖꯔꯦ, ꯉꯥꯔꯦꯟꯅꯤꯅ ꯃꯥꯗꯤ ꯍꯥꯎꯔꯅꯤ꯫ ꯑꯩ ꯏꯅꯥꯎꯅꯨꯄꯥꯅ, ꯑꯗꯣ ꯃꯉꯣꯟꯗ ꯈꯔ ꯇꯤꯐꯤꯟꯗꯁꯨ ꯈꯔ ꯍꯥꯞꯄꯤꯔꯅꯤ꯫ ꯑꯗꯨꯝ ꯉꯥ ꯊꯣꯡꯕꯁꯦ ꯑꯇꯣꯞꯄ ꯍꯤꯟꯖꯥꯡ ꯊꯣꯡꯗ꯭ꯔꯦꯕ, ꯆꯥꯛꯇ ꯑꯗꯨꯝ ꯊꯣꯡꯉꯦ꯫ ꯑꯁꯤ ꯁꯥ ꯁꯥꯅ ꯏꯅꯥꯎꯅꯨꯄꯥꯁꯦ ꯉꯥꯔꯦꯟꯒ ꯆꯥꯖꯔꯅꯤ ꯆꯥꯛ ꯈꯔ, ꯑꯗꯨꯒ ꯃꯥꯒꯤ ꯇꯤꯐꯤꯟꯗ ꯑꯃꯨꯛ ꯈꯔ ꯍꯥꯞꯄꯤꯔꯦ 12ꯒꯤ꯫ ꯑꯩꯈꯣꯏ ꯄꯔꯨ ꯀꯌꯥꯝ ꯂꯝꯍꯦꯜꯂꯤꯅꯣ ꯌꯦꯡꯉꯣ, ꯃꯣꯏ ꯀꯀꯥꯏ ꯃꯅꯥꯛꯇꯒꯤ ꯊꯥꯗꯣꯛꯇ꯭ꯔꯦ꯫ ꯃꯣꯏ ꯀꯀꯥ ꯆꯥꯛ ꯆꯥꯔꯤ, ꯀꯅꯥꯅꯣꯝꯒꯁꯨ ꯋꯥꯔꯤ ꯁꯥꯟꯅꯔꯤ꯫ ꯂꯣꯏꯔꯕꯣ ꯅꯪ ꯂꯣꯏꯁꯟꯕ? ꯆꯥꯛꯈꯨꯝꯒ ꯄꯨꯔꯣ꯫ ꯃꯌꯥꯝ ꯑꯃꯨꯛ ꯂꯣꯏꯁꯜꯂꯦ, ꯆꯥꯕ ꯊꯛꯄ ꯂꯣꯏꯔꯕꯅꯤꯅ ꯍꯧꯖꯤꯛ ꯏꯆꯟꯅꯨꯄꯤꯒꯤꯅꯦ, ꯁꯨꯝ ꯑꯍꯟꯕ ꯆꯪꯉꯛꯄꯗ ꯄꯣꯠ ꯑꯃ ꯅꯠꯇ꯭ꯔꯦ ꯑꯃ ꯁꯨꯝ ꯆꯤꯊꯕꯁꯨ ꯌꯥꯎꯔꯦ꯫ ꯑꯗꯣ ꯄꯣꯠ ꯆꯩꯁꯤꯡ ꯈꯔ ꯌꯦꯡꯉꯨꯔꯅꯤ ꯊꯣꯛꯑꯒ꯫ ꯑꯗꯨꯝ ꯏꯆꯟꯅꯨꯄꯤ ꯂꯤꯁꯄꯨꯗꯤ ꯁꯦꯝꯕꯗꯤ ꯅꯠꯇ ꯃꯥꯜꯂꯦ, ꯑꯗꯨꯝꯅꯦ ꯌꯦꯡꯉ ꯌꯦꯡꯉ ꯀꯩꯀꯩ ꯑꯋꯥꯠ ꯑꯄꯥ ꯂꯩꯔꯨꯔꯅꯤ, ꯂꯩꯔꯨꯁꯦ ꯍꯥꯏꯅ ꯃꯥ, ꯏꯆꯟꯅꯨꯄꯤꯒ ꯑꯩꯒ ꯏꯇꯩꯒ ꯇꯧꯔꯒ ꯆꯠꯂꯅꯤ꯫ ꯄꯔꯨꯁꯨ ꯂꯣꯏꯁꯜꯂꯣꯏ꯫ ꯅꯩ ꯅꯩ꯫ ꯄꯔꯨꯒ ꯇꯧꯔꯒ ꯆꯠꯂꯅꯤ꯫ ꯑꯗꯨꯒ ꯑꯋꯥꯠꯄ ꯄꯣꯠ ꯆꯩꯁꯤꯡ ꯌꯦꯡꯃꯤꯟꯅꯧꯔꯒꯦ꯫ ꯏꯅꯥꯎꯅꯨꯄꯥꯁꯨ ꯆꯥꯛ ꯆꯥ ꯂꯣꯏꯔꯕꯅꯤꯅ ꯑꯩꯅ ꯃꯥꯁꯨ ꯊꯣꯛꯈ꯭ꯔꯦ꯫ ꯑꯗꯨꯒꯩꯗꯤ ꯑꯩꯁꯨ ꯑꯗꯨꯝ ꯂꯣꯛ ꯇꯧꯁꯜꯂꯝꯃꯦ꯫ ꯑꯗꯨꯒ ꯏꯆꯟꯅꯨꯄꯤꯒ ꯕꯖꯥꯔꯗ ꯑꯃꯨꯛ ꯂꯥꯛꯑꯦ ꯃꯌꯥꯝ꯫ ꯑꯗꯣ ꯏꯆꯟꯅꯨꯄꯤꯒ ꯚꯤꯗꯤꯑꯣꯗꯤ ꯂꯧꯗ꯭ꯔꯦꯕ, ꯏꯆꯟꯅꯨꯄꯤ ꯁꯨꯝ ꯍꯌꯦꯡ ꯀꯣꯟꯅ ꯇꯞ ꯇꯞꯅ ꯂꯧꯔꯛꯀꯦ ꯃꯌꯥꯝ, ꯃꯥꯁꯨ ꯅꯧꯔꯤꯕꯅꯤꯅ ꯏꯀꯥꯏꯖꯔꯤꯑꯕ꯫ ꯑꯗꯣ ꯑꯁꯤꯗ ꯈꯥꯡ ꯂꯧꯔꯦ, ꯃꯤꯡꯁꯦꯜ ꯂꯧꯔꯦ, ꯆꯥꯛꯈꯨꯝꯒꯤ ꯆꯪꯒꯗꯕ ꯑꯗꯨꯝ ꯆꯥꯃꯁꯀꯨꯝꯕ, ꯈꯥꯕꯩ ꯈꯔ, ꯗꯁꯕꯤꯟ, ꯈ꯭ꯋꯥꯡꯇꯩ ꯕꯔꯥ ꯇꯧꯅ ꯁꯤꯗꯩ ꯈꯔ ꯃꯨꯛꯇꯗ ꯐꯪꯉꯦ, ꯁꯤ ꯗꯨꯀꯥꯟꯗꯒꯤ ꯂꯧꯔꯦ꯫ ꯑꯗꯨꯒꯩꯗꯤ ꯑꯈꯣꯝꯕꯗ ꯂꯥꯏꯒꯤ ꯐꯣꯇꯣ ꯑꯃ ꯂꯧꯔꯦ ꯃꯌꯥꯝ, ꯂꯛꯁꯃꯤ ꯒꯅꯦꯁ ꯂꯧꯔꯦ꯫ ꯑꯗꯨꯒ ꯍꯧꯖꯤꯛꯁꯦ ꯄꯣꯠ ꯂꯧꯁꯤꯟꯕ ꯂꯣꯏꯔꯦ, ꯍꯤꯟꯖꯥꯡ ꯅꯥꯄꯤ ꯈꯔꯒ ꯂꯩꯔꯒ ꯑꯃꯨꯛ ꯌꯨꯝꯗ ꯍꯜꯂꯅꯤ꯫ ꯑꯗꯨ ꯃꯌꯥꯝ ꯑꯃꯨꯛ ꯑꯩ ꯌꯨꯝꯗ ꯂꯥꯛꯑꯦ꯫ ꯏꯆꯟꯅꯨꯄꯤꯒꯤ ꯄꯣꯠ ꯆꯩꯁꯤꯡꯗꯣ ꯂꯣꯏꯅ ꯃꯊꯛꯇ ꯊꯝꯃꯝꯃꯦꯕ, ꯃꯥꯒꯤ ꯔꯨꯝꯗ ꯊꯝꯃꯝꯃꯦꯕ꯫ ꯑꯗꯨꯒ ꯃꯥꯁꯨ ꯂꯥꯏ ꯈꯨꯔꯨꯝ ꯊꯣꯛꯑꯅꯤ ꯍꯥꯏ꯫ ꯑꯩꯁꯨ ꯑꯩꯈꯣꯏ ꯁꯣꯅꯨꯁꯦ ꯄꯨꯡ 8:30ꯗꯒꯤ ꯄꯨꯡ 11 ꯐꯥꯎꯇꯅꯦꯕ ꯃꯥꯒꯤ ꯑꯩꯈꯣꯏꯒꯤ ꯌꯨꯅꯤꯠ ꯇꯦꯁ ꯆꯠꯂꯦꯕꯅꯦ, ꯌꯨꯅꯤꯠ ꯇꯦꯁ ꯆꯠꯂꯦꯕ꯫ ꯑꯗꯨꯅ ꯀ꯭ꯂꯥꯁꯇꯤ ꯑꯣꯏꯗꯕ, ꯑꯗꯨꯅ ꯄꯨꯡ 8:30ꯗꯒꯤ ꯄꯨꯡ 11 ꯐꯥꯎꯗꯤ ꯃꯣꯏ 50 ꯃꯥꯔꯛꯀꯤ ꯊꯥꯏꯅꯦꯕ꯫ ꯑꯗꯨꯅꯅꯦ ꯄꯨꯡ 11 ꯇꯥꯔꯒ ꯃꯥꯁꯦ ꯍꯜꯂꯛꯑꯦ꯫ ꯑꯗꯨꯅ ꯃꯥꯒꯤ ꯑꯃꯨꯛ ꯀꯩꯅꯣꯝ ꯄꯤꯖꯒꯦ ꯍꯥꯏꯅ ꯑꯩꯅ, "ꯏꯆꯟꯅꯨꯄꯤ ꯅꯪ ꯂꯥꯏ ꯈꯨꯔꯨꯝꯃꯝꯃꯣ, ꯍꯥꯏꯗꯤ ꯃꯥꯁꯨ ꯂꯥꯏ ꯙꯨꯞ ꯊꯥꯕ ꯈꯣꯠꯄ ꯇꯧꯔꯝꯃꯣ, ꯑꯗꯨꯒ ꯑꯩ ꯑꯝꯇ ꯌꯨꯝ ꯆꯠꯂꯨꯒꯦ" ꯍꯥꯏꯅꯅꯦ, ꯁꯣꯅꯨ ꯆꯥ ꯄꯤꯖ ꯄꯤꯊꯛ ꯇꯧꯒꯦ ꯍꯥꯏꯅ꯫ ꯑꯗꯣ ꯁꯣꯅꯨꯁꯨ ꯄꯤꯖꯔꯦ, ꯑꯩꯁꯨ ꯆꯥꯕ ꯂꯣꯏꯔꯦ ꯃꯌꯥꯝ꯫ ꯑꯗꯨꯒ ꯍꯧꯖꯤꯛ ꯆꯠꯂꯅꯤ꯫ ꯑꯗꯨꯝ ꯏꯆꯟꯅꯨꯄꯤꯒꯤꯗꯤ ꯈꯥꯡ ꯑꯃꯠꯇꯅꯤꯅ, ꯏꯆꯟꯅꯨꯄꯤ ꯃꯊꯦꯜ ꯇꯧꯕ ꯈꯣꯠꯄꯒꯤ ꯍꯥꯏꯅ ꯑꯩꯅ ꯁꯤꯗꯩ ꯈꯥꯡ ꯑꯃꯈꯛꯀ ꯄꯨꯒꯦ ꯇꯧꯕ꯫ ꯏꯆꯟꯅꯨꯄꯤꯅ ꯃꯥꯒꯤꯁꯨ ꯑꯍꯥꯟꯕ ꯌꯨꯝ ꯆꯪꯕꯅꯤꯅ, ꯉꯔꯥꯡꯗꯤ ꯁꯤꯗ ꯆꯥꯔꯦ, ꯉꯁꯤ ꯏꯆꯟꯅꯨꯄꯤꯅ ꯃꯣꯏꯗ ꯆꯥꯃꯤꯟꯅꯔꯁꯤ ꯑꯩꯈꯣꯏ ꯃꯌꯥꯝ ꯍꯥꯏꯅ꯫ ꯑꯗꯣ ꯁꯨꯝ ꯑꯍꯥꯟꯕ ꯁꯨꯝ ꯆꯪꯕꯅꯤꯅ ꯃꯌꯥꯝ ꯄꯨꯟꯅ ꯆꯥꯃꯤꯟꯅꯅꯕ ꯍꯥꯏꯅ ꯑꯗꯨꯝ ꯍꯥꯏꯕꯗꯨꯗꯤ ꯑꯩꯈꯣꯏꯁꯨ ꯁꯨꯝ ꯆꯠꯂꯅꯤ꯫ ꯑꯗꯣ ꯍꯧꯖꯤꯛꯁꯦ ꯁꯣꯅꯨꯒ ꯄꯔꯨꯒꯗꯤ ꯁꯥꯟꯅꯖ ꯂꯩꯖꯍꯧꯔꯅꯤ꯫ ꯑꯩ ꯈꯥꯡꯒ ꯈꯥꯕꯩꯒ ꯇꯧꯔꯒ ꯄꯨꯔꯒ ꯆꯠꯂꯅꯤ꯫ ꯏꯆꯟꯅꯨꯄꯤ ꯍꯣꯏꯗ ꯑꯃꯨꯛ ꯀꯩꯀꯩ ꯇꯧꯕ ꯃꯌꯥꯝꯗ ꯑꯗꯨꯝ ꯌꯦꯡꯍꯜꯂꯛꯀꯦ꯫ ꯏꯆꯟꯅꯨꯄꯤꯗꯤ ꯏꯀꯥꯏꯕꯅꯤꯅ, ꯁꯤꯁꯦ ꯏꯀꯥꯏꯖ ꯃꯥꯜꯂꯦꯕ꯫ ꯑꯗꯨꯅ ꯃꯥꯒꯤ ꯍꯁꯕꯦꯟ ꯂꯥꯛꯑꯒ ꯀꯣꯟꯅꯪꯗ ꯑꯗꯨꯝ ꯌꯥꯎꯍꯜꯂꯒꯦ꯫ ꯏꯆꯟꯅꯨꯄꯤꯁꯦ ꯐꯖꯅꯗꯤ ꯌꯥꯎꯍꯟꯗꯔꯦꯕ꯫ ꯏꯆꯟꯅꯨꯄꯤꯁꯨꯅꯦ ꯑꯍꯥꯟ ꯑꯍꯥꯟꯕ ꯊꯣꯛꯆꯔꯛꯄꯅꯤꯅ ꯏꯀꯥꯏꯔꯤꯑꯕ ꯃꯥ꯫ ꯑꯗꯨꯅ ꯀꯣꯟ ꯑꯃꯅꯤꯁꯤꯗꯤ ꯁꯨꯝ ꯍꯥꯞꯆꯤꯜꯂꯒ ꯄꯨꯈ꯭ꯔꯒꯦ꯫ ꯏꯆꯟꯅꯨꯄꯤ ꯍꯣꯏꯗ ꯌꯧꯔꯦ ꯃꯌꯥꯝ꯫ ꯑꯃꯨꯛ ꯑꯁꯤꯁꯨ ꯌꯦꯡꯉꯣ, ꯑꯁꯤ ꯋꯦꯜꯀꯝꯁꯦ, ꯈ꯭ꯋꯥꯡꯇꯩ ꯕꯣꯔꯥꯁꯦ ꯊꯥꯔꯝꯃꯦ꯫ ꯏꯇꯩꯁꯦ ꯊꯕꯛ ꯌꯥꯝ ꯐꯩ ꯃꯌꯥꯝ꯫ ꯏꯇꯩꯅ ꯂꯣꯏꯅ ꯂꯣꯏꯁꯤꯟꯕꯤꯌꯦꯕ, ꯇꯛꯄ ꯈꯣꯠꯄ ꯏꯃꯨꯡꯁꯦ꯫ ꯑꯗꯣ ꯆꯥꯛꯈꯨꯝꯗ ꯆꯪꯉꯦ, ꯏꯆꯟꯅꯨꯄꯤꯁꯦ ꯍꯤꯟꯖꯥꯡ ꯅꯥꯄꯤꯒ ꯁꯦꯝꯃꯝꯃꯦ, ꯃꯥ ꯂꯥꯏ ꯈꯨꯔꯨꯝ ꯂꯣꯏꯔꯝꯗꯅ꯫ ꯑꯗꯨꯒ ꯍꯧꯖꯤꯛꯁꯦ ꯔꯦꯒꯨꯂꯦꯇꯔ ꯄꯥꯟꯁꯤꯜꯂꯅꯤ, ꯉꯥ ꯂꯩꯔꯛꯑꯦ, ꯉꯥꯁꯦ ꯍꯧꯖꯤꯛ ꯆꯥꯝꯃꯒ ꯊꯣꯡꯉꯒ ꯆꯥꯔꯅꯤ ꯑꯃꯨꯛ꯫ ꯆꯥꯛꯈꯨꯝ ꯑꯅꯧꯕꯅꯤꯅ ꯅꯨꯡꯉꯥꯏꯔꯦ, ꯄꯣꯠ ꯂꯩꯇꯕꯅꯤꯅ ꯕꯣ ꯕꯣ ꯂꯥꯎꯏ ꯈꯣꯟꯒꯁꯦ꯫ ꯑꯗꯣ ꯆꯥꯛꯈꯨꯝꯁꯨ ꯆꯥꯎꯔꯕꯅꯤꯅ ꯁꯥꯊꯤꯅ ꯅꯨꯡꯉꯥꯏꯔꯦ ꯃꯌꯥꯝ, ꯆꯥꯛꯈꯨꯝ ꯆꯥꯎꯕꯒꯥꯏꯁꯦ ꯌꯥꯝ ꯅꯨꯡꯉꯥꯏ꯫ ꯑꯗꯨꯒ ꯁꯤꯗ ꯑꯩꯅ ꯍꯧꯖꯤꯛ ꯏꯆꯟꯅꯨꯄꯤꯅ ꯌꯨꯝꯗꯒꯤ ꯆꯦꯡ ꯀꯥꯊꯤ ꯑꯃꯗꯤ, ꯑꯩꯈꯣꯏ ꯌꯨꯝꯒꯤ ꯆꯦꯡꯗꯨꯅꯦꯕ, ꯑꯗꯨ ꯄꯨꯔꯛꯑꯦꯅ ꯑꯁꯤ ꯊꯣꯡꯁꯤꯅ ꯑꯗꯨꯃꯥꯏꯅ ꯍꯥꯏꯕꯗꯣ ꯑꯩꯅ ꯁꯤ ꯆꯦꯡꯁꯦ ꯑꯣꯟꯕ, ꯌꯨꯝꯒꯤ ꯆꯦꯡꯁꯤꯅꯦ꯫ ꯑꯩꯗꯤ ꯌꯨꯝꯒꯤ ꯆꯦꯡꯁꯦ ꯆꯥꯕ ꯉꯝꯗꯦ꯫ ꯌꯨꯝ ꯆꯠꯄꯒꯅꯦ ꯆꯥꯛ ꯈꯤꯇꯪ ꯈꯤꯇꯪ ꯆꯥꯏ, ꯄꯨꯛ ꯌꯥꯝꯅ ꯂꯨꯝꯃꯦꯕ꯫ ꯑꯗꯨꯝ ꯃꯄꯥꯟꯒꯤ ꯑꯩꯈꯣꯏꯒꯤ ꯔꯦꯁꯟ ꯍꯥꯏꯒꯗ꯭ꯔꯥ, ꯃꯄꯥꯟꯒꯤ ꯆꯦꯡꯁꯦꯅꯦ ꯆꯥꯕꯅꯤꯅꯅꯦ, ꯌꯨꯝꯒꯤ ꯆꯦꯡꯁꯦ ꯍꯥꯎꯗꯤ ꯍꯥꯎꯔꯤꯅꯤꯀꯣ, ꯊꯨꯡꯕꯗ ꯇꯣꯠꯂꯁꯨ ꯌꯨꯝ ꯆꯦꯡꯁꯦ ꯍꯥꯎꯋꯦ꯫ ꯑꯗꯣ ꯑꯩꯅ ꯆꯥꯛ ꯍꯤꯟꯖꯥꯡ ꯂꯣꯏꯁꯤꯜꯂꯛꯄꯗ ꯃꯌꯥꯝ ꯑꯩꯈꯣꯏ ꯃꯄꯥꯁꯨ ꯗ꯭ꯌꯨꯇꯤꯗꯒꯤ ꯍꯜꯂꯛꯑꯦ꯫ ꯃꯥꯅ ꯚꯤꯗꯤꯑꯣ ꯂꯧꯕꯤꯔꯛꯄꯅꯦ ꯌꯦꯡꯉꯨ꯫ ꯑꯩ ꯏꯔꯣꯜꯂꯤꯉꯩꯗ꯫ ꯑꯗꯨꯒ ꯑꯁꯣꯝꯗ ꯃꯔꯤꯟꯈꯥ ꯑꯃꯁꯨ ꯉꯧꯔꯤ, ꯉꯥ ꯊꯣꯡꯕꯗꯤ ꯂꯣꯏꯔꯦ꯫ ꯑꯗꯣ ꯃꯔꯤꯟꯈꯥꯁꯦ ꯀꯣꯕꯤꯒ ꯑꯥꯂꯨꯒ ꯉꯧꯁꯜꯂꯦ꯫ ꯆꯥꯛꯈꯨꯝ ꯆꯥꯎꯕ ꯌꯥꯝ ꯅꯨꯡꯉꯥꯏꯕ ꯃꯌꯥꯝ꯫ ꯑꯩꯒꯤꯗꯤ ꯈꯔ ꯄꯤꯛꯄꯅꯤꯅ ꯂꯩꯐꯝꯗꯣ ꯈꯔ ꯀꯩꯅꯣ ꯇꯧꯋꯦꯕ꯫ ꯑꯗꯣ ꯁꯤꯗꯅ ꯉꯥ ꯊꯣꯡꯕꯁꯤꯁꯨ ꯂꯣꯏꯔꯦ ꯃꯌꯥꯝ, ꯃꯍꯤꯒꯁꯦ ꯅꯪꯁꯜꯂꯦ, ꯃꯣꯇꯣꯔꯅꯦ, ꯐꯨꯜꯀꯣꯕꯤꯅꯦ ꯇꯧꯔꯒ ꯊꯣꯡꯉꯤꯅꯦ꯫ ꯍꯥꯎꯒꯗ꯭ꯔꯗꯤ ꯈꯪꯗꯦ꯫ ꯂꯣꯏꯅ ꯊꯣꯡꯕ ꯂꯣꯏꯔꯦ ꯃꯌꯥꯝ꯫ ꯃꯊꯦꯜ ꯍꯥꯏꯕꯨ ꯑꯗꯨꯝ ꯉꯔꯥꯡꯒꯤ ꯑꯗꯨꯃꯥꯏꯅ ꯑꯣꯏꯔꯦ, ꯃꯔꯤꯟꯈꯥ ꯑꯃꯒ ꯏꯔꯣꯟꯕ ꯑꯃꯒ ꯑꯗꯩꯗꯤ ꯉꯥ ꯊꯣꯡꯕꯒ꯫ ꯏꯟꯖꯥꯡ ꯂꯣꯏꯔꯦ, ꯏꯔꯣꯟꯕ ꯑꯉꯧꯕꯁꯨ ꯂꯣꯏꯔꯦ, ꯏꯔꯣꯟꯕ ꯇꯧꯔꯦ꯫ ꯆꯥꯛ ꯊꯤꯗꯣꯛ ꯂꯣꯏꯔꯛꯄꯗ ꯑꯩꯈꯣꯏ ꯃꯄꯥꯁꯦ ꯑꯃꯨꯛ ꯐꯝꯈ꯭ꯔꯦꯅꯦ꯫ ꯏꯇꯩꯒ ꯉꯥꯏꯔꯝꯗ꯭ꯔꯦ꯫ ꯑꯗꯣ ꯏꯇꯩꯁꯨ ꯂꯥꯛꯑꯦ꯫ ꯏꯇꯩꯗꯤ ꯉꯥ ꯊꯣꯡꯕꯒ ꯀꯌꯥ ꯆꯥꯗꯦ, ꯏꯔꯣꯟꯕꯒ ꯑꯗꯨꯒ ꯆꯝꯐꯨꯠꯀꯨꯝꯕ ꯑꯗꯨꯝ ꯆꯥꯔꯦ ꯏꯇꯩꯁꯦ꯫ ꯑꯗꯣ ꯃꯌꯥꯝ ꯑꯩꯈꯣꯏꯁꯨ ꯆꯥꯕ ꯂꯣꯏꯔꯦ꯫ ꯚꯤꯗꯤꯑꯣꯁꯦ ꯃꯇꯦꯛ ꯃꯇꯦꯛ ꯑꯗꯨꯝ ꯑꯩꯁꯨ ꯚꯤꯗꯤꯑꯣ ꯌꯥꯝꯅ ꯂꯧꯕ ꯉꯝꯗ꯭ꯔꯦ꯫ ꯆꯥꯕ ꯂꯣꯏꯔꯦ ꯃꯌꯥꯝ, ꯑꯗꯨꯒ ꯀꯣꯟ ꯐꯦꯡꯗꯣꯛ ꯂꯣꯏꯔꯒ ꯌꯨꯝꯗ ꯑꯃꯨꯛ ꯆꯠꯂꯅꯤ꯫ ꯏꯆꯟꯅꯨꯄꯤꯒꯤ ꯂꯥꯏꯁꯦ ꯁꯤꯗ ꯊꯝꯃꯝꯃꯦ, ꯏꯆꯟꯅꯨꯄꯤ ꯍꯩꯔꯨꯛꯀ ꯀꯠꯂꯝꯃꯦ꯫ ꯏꯆꯟꯅꯨꯄꯤ ꯍꯣꯏꯗꯩ ꯐꯖꯅ ꯆꯥꯁꯜꯂꯒ ꯂꯥꯛꯑꯦ ꯃꯌꯥꯝ꯫ ꯑꯩꯈꯣꯏ ꯃꯄꯥꯗꯤ ꯀꯩꯅꯣ ꯏꯀꯥꯏꯗꯦ, ꯃꯥꯗꯤ ꯐꯖꯅ ꯁꯦꯠꯊꯔꯒ ꯂꯥꯛꯑꯦ ꯃꯥꯗꯤ꯫ ꯆꯥꯎꯗꯦ ꯀꯥꯏꯅꯕꯅꯦ꯫ ꯑꯗꯨꯒ ꯌꯥꯝꯅ ꯏꯀꯥꯏꯕ ꯍꯥꯏꯕꯨ ꯌꯦꯡꯉꯨꯅꯦ, ꯏꯆꯟꯅꯨꯄꯤꯅ ꯐꯤꯒ ꯍꯥꯞꯆꯜꯂꯛꯏꯅꯦ, ꯑꯍꯥꯟꯕ ꯔꯨꯝꯗ ꯆꯪꯉꯤꯅꯤ ꯈꯣꯠꯂꯤꯅꯦ ꯍꯥꯏꯅꯅꯦ꯫ ꯑꯩ ꯏꯀꯥꯏꯕꯅꯗꯤ ꯂꯣꯏꯔꯦꯕꯣ, ꯑꯁꯦꯡꯕꯒꯤ꯫ ꯑꯩ ꯁꯥꯊꯤꯅ ꯏꯀꯥꯏꯔꯦ꯫ ꯑꯗꯣ ꯀ꯭ꯋꯥꯁꯨ ꯏꯆꯟꯅꯨꯄꯤꯅ ꯑꯍꯥꯎꯕ ꯀ꯭ꯋꯥ ꯑꯃꯁꯨ ꯄꯤꯖꯔꯛꯏ꯫ ꯀ꯭ꯋꯥ ꯌꯦꯡꯉꯨ꯫ ꯃꯁꯛꯁꯤꯗꯤ ꯌꯥꯝꯅ ꯐꯖꯗꯕ ꯃꯥꯜꯂꯒ ꯑꯊꯨꯝꯕꯒ ꯇꯩꯌꯦꯕ꯫ ꯁꯥꯊꯤꯅ ꯍꯥꯎꯔꯦꯕ꯫ ꯑꯗꯨ ꯃꯌꯥꯝ, ꯑꯩ ꯌꯥꯝꯅ ꯏꯀꯥꯏꯔꯦ ꯏꯆꯟꯅꯨꯄꯤꯅ ꯍꯥꯞꯄꯛꯏꯕ ꯐꯤꯁꯦ꯫ ꯁꯤ ꯁꯦꯠꯁꯤꯝꯒ ꯑꯁꯤ ꯑꯩ ꯁꯦꯠꯅꯕ ꯁꯨꯠꯁꯤꯒ ꯃꯥꯟꯅꯔꯦ ꯀꯂꯔꯁꯦ꯫ ꯑꯗꯨꯒ ꯁꯨꯠꯁꯤꯝꯒ ꯁꯨꯠꯁꯤꯝꯒ ꯑꯗꯨꯏꯗꯤ ꯑꯩꯈꯣꯏ ꯃꯄꯥꯒꯤ ꯈꯨꯔꯝꯃꯛꯅꯒ ꯇꯧꯏꯅꯦ, ꯅꯨꯡꯁꯤꯗ꯭ꯔꯥꯅꯦ? ꯀꯌꯥꯝ ꯅꯨꯡꯁꯤꯈ꯭ꯔꯦ, ꯈꯨꯔꯝꯃꯛꯅꯒ ꯇꯧꯋꯦ꯫ ꯅꯪ ꯑꯝꯇ ꯁꯦꯠꯂꯛꯑꯣ ꯅꯁꯦ, ꯐꯖꯔꯕ ꯌꯦꯡꯁꯤ, ꯌꯥꯝ ꯐꯖꯕ ꯀꯂꯔꯅꯤ꯫ अभी नहीं, अभी नहीं। कल खाएगा, शाम को खाएगा नहीं। ꯋꯥꯎ꯫ ꯐꯖꯕ꯭ꯔꯥ ꯀꯂꯔꯗꯣ? ꯐꯖꯩ ꯅꯠꯇ꯭ꯔꯥ? ꯑꯩꯈꯣꯏꯅ ꯁꯦꯠꯄ ꯏꯄꯛꯀ ꯄꯛꯄꯅꯤ꯫ ꯌꯥꯝ ꯐꯖꯩꯌꯦ ꯀꯂꯔꯗꯣ꯫ ꯑꯩ ꯑꯣꯏꯅ ꯏꯜꯂꯅꯤ, ꯅꯪ ꯁꯦꯠꯍꯜꯂꯔꯣꯏ꯫ ꯑꯩꯈꯣꯏ ꯃꯄꯥꯅ ꯈꯨꯗꯩ ꯁꯦꯠꯄꯁꯦ ꯀꯃꯥꯏꯅ ꯁꯦꯠꯂꯤꯅꯣ ꯈꯪꯗꯦ, ꯕꯣꯔ ꯐꯖꯅ ꯇꯥꯈꯠꯂꯤꯅꯦ꯫ ꯑꯩꯅ ꯅꯍꯥꯟ ꯁꯦꯠꯄꯤꯕ ꯑꯗꯨꯃꯥꯏꯅ ꯁꯦꯠꯂꯨꯅꯦ꯫ ꯑꯗꯣ ꯃꯌꯥꯝ, ꯉꯁꯤꯒꯤꯗꯤ ꯑꯗꯨꯝ ꯚꯤꯗꯤꯑꯣꯁꯦ ꯃꯇꯥꯡꯁꯤꯗ ꯂꯣꯏꯁꯤꯟꯖꯔꯒꯦ꯫ ꯃꯊꯪꯒꯤ ꯚꯤꯗꯤꯑꯣꯗ ꯑꯃꯨꯛ ꯊꯦꯡꯅꯔꯁꯤ꯫ ꯕꯥꯏ꯫